ꯃꯥꯅ ꯍꯥꯏꯈꯤꯕꯁꯤ ꯃꯅꯤꯄꯨꯔꯒꯤ ꯀ꯭ꯔꯥꯏꯁꯤꯁ ꯊꯣꯛꯂꯤꯕ ꯏꯔꯥꯡ ꯑꯁꯤ ꯑꯩꯈꯣꯏꯒꯤ ꯏꯟꯁꯔꯖꯦꯟꯁꯤꯅ ꯊꯣꯛꯍꯟꯕ ꯅꯠꯇꯦ, ꯀꯥꯡꯂꯨꯞ ꯑꯅꯤꯒꯤ ꯃꯔꯛꯇ ꯊꯣꯛꯄ ꯀ꯭ꯔꯥꯏꯁꯤꯁꯅꯤ ꯍꯥꯏꯗꯅ ꯍꯥꯏꯈꯤꯕꯅꯤ꯫ ꯃꯥꯅ ꯃꯄꯥꯟꯗꯒꯤ ꯆꯪꯁꯤꯜꯂꯛꯄ ꯑꯩꯈꯣꯏꯒꯤ ꯈꯨꯠꯂꯥꯏ ꯄꯥꯏꯕ ꯃꯤꯂꯤꯇꯦꯟꯠꯁꯤꯡ ꯑꯁꯤꯅ ꯑꯩꯈꯣꯏꯒꯤ ꯄꯣꯄꯤ ꯊꯥꯖꯤꯜꯂꯛꯄ, ꯆꯤꯡ ꯀꯣꯛꯊꯣꯔꯛꯄ ꯑꯁꯤꯒꯤ ꯀꯌꯥ ꯑꯁꯤ ꯊꯤꯡꯅꯕ ꯂꯩꯉꯥꯛꯅ ꯍꯣꯠꯅꯔꯨꯕꯗꯒꯤ ꯊꯣꯛꯄ ꯏꯔꯥꯡꯅꯤ ꯍꯥꯏꯗꯅ ꯃꯅꯤꯄꯨꯔꯒꯤ ꯍꯥꯟꯅꯒꯤ ꯆꯤꯐ ꯃꯤꯅꯤꯁꯇꯔꯅꯁꯨ ꯐꯣꯡꯗꯣꯛꯈꯤꯕ ꯂꯩꯕꯅꯤ꯫ ꯑꯗꯨꯒ ꯑꯣꯖꯥ, ꯀꯃꯥꯏꯅ ꯌꯦꯡꯕ ꯌꯥꯏ ꯃꯁꯤꯒꯤ ꯃꯇꯥꯡꯁꯤꯗꯗꯤ? ꯑꯣꯖꯥꯒꯤ ꯋꯥꯈꯜꯂꯣꯟ ꯑꯃꯨꯛꯇ ꯊꯝꯕꯤꯌꯨ꯫ ꯃꯇꯥꯡꯁꯦ ꯑꯖꯤꯠ ꯗꯣꯚꯥꯜꯒꯤꯁꯨ ꯑꯁꯦꯡꯕ ꯑꯝꯇ ꯍꯥꯏꯕ ꯅꯠꯇꯦꯗ꯫ ꯑꯁꯦꯡꯕ ꯑꯝꯇ ꯍꯥꯏꯕ ꯅꯠꯇꯦꯗꯤ, ꯑꯩꯈꯣꯏꯒꯤ ꯀꯨꯀꯤ-ꯖꯣ ꯁꯨꯄ꯭ꯔꯤꯃꯦꯁꯤ ꯍꯥꯏꯒꯗ꯭ꯔꯥ, ꯃꯣꯏꯒꯤ ꯑꯩꯈꯣꯏꯒꯤ ꯁꯨ ꯇꯧꯅꯔꯤꯕ ꯀꯥꯡꯕꯨꯁꯤꯡꯁꯤ ꯃꯤ ꯑꯃꯃꯝꯗ 6,000, 6,000 ꯁ꯭ꯇꯥꯏꯄꯦꯟ ꯄꯤꯔꯒ ꯃꯤ 2,200ꯁꯤꯕꯨ ꯑꯁꯨꯛ ꯁꯥꯡꯅ in terms of crore, crore, hundred, hundred of crore ꯇꯤꯡꯉꯒ ꯉꯁꯤ ꯐꯥꯎꯕ ꯇꯧꯔꯤꯁꯤꯕꯨ, ꯃꯣꯏ ꯕꯇꯥꯂꯤꯌꯟ ꯑꯇꯣꯞꯄ ꯑꯃꯅꯤ ꯃꯣꯏꯁꯦ꯫ ꯃꯣꯏꯒꯤ ꯁꯦꯟꯇ꯭ꯔꯦꯜꯒꯤ ꯐꯣꯔꯁ ꯂꯩꯔꯤꯕ, ꯁꯦꯀ꯭ꯌꯨꯔꯤꯇꯤ ꯐꯣꯔꯁ ꯂꯩꯔꯤ, ꯁꯨꯃꯥꯏꯅ ꯃꯣꯏꯁꯨ ꯕꯇꯥꯂꯤꯌꯟ ꯑꯃꯅꯦꯕ꯫ ꯁꯨꯝ ꯀꯨꯀꯤ ꯂꯥꯜꯍꯧꯕꯒꯤ ꯃꯑꯣꯡ ꯅꯠꯇꯦꯕ꯫ ꯑꯗ ꯑꯁꯨꯛ ꯌꯥꯝꯅ ꯁꯦꯟ ꯊꯥꯗꯔꯤꯁꯦ, why they invested a lot ꯀꯣ, particularly to this arms group of the Kuki-Zo community. ꯀꯣꯏꯁꯟ ꯑꯃ ꯂꯩꯇ꯭ꯔꯣ, ꯀꯩꯒꯤꯅꯣ ꯍꯥꯏꯅ? ꯑꯗꯣ ꯁꯤ ꯃꯌꯥꯝ ꯊꯥꯗꯔꯤꯁꯦ, ꯏꯟꯗꯤꯌꯥ ꯍꯥꯏꯁꯤ ꯄ꯭ꯔꯣꯐꯤꯠ ꯐꯪꯗ꯭ꯔꯗꯤ ꯇꯧꯔꯝꯃꯣꯏ꯫ ꯑꯗꯨꯅ ꯕꯦꯁꯤꯀꯦꯂꯤ ꯏꯔꯥꯡꯁꯤ ꯑꯗꯨꯝ ꯃꯣꯏꯅ ꯁꯦꯝꯕꯅꯤ, ꯃꯣꯏꯅ ꯏꯟꯖꯤꯅꯤꯌꯥꯔ ꯇꯧꯕꯅꯤ, ꯁꯤꯗꯤ ꯁꯦꯡꯉꯦꯗꯅꯀꯣ꯫ ꯀꯩꯗꯧꯕꯩ ꯇꯧꯔꯤꯅꯣ ꯍꯥꯏꯗꯣ ꯑꯗꯨꯁꯨ ꯃꯌꯥꯝ ꯈꯪꯉꯦ꯫ ꯃꯌꯥꯝ ꯈꯪꯉꯦꯗꯤ ꯀꯩꯅꯣꯗ, ꯀꯥꯡꯂꯨꯞꯀꯤ ꯏꯔꯥꯡꯗꯨ ꯁꯥꯒꯠꯄꯁꯤ ꯃꯅꯤꯄꯨꯔꯗꯗꯤ ꯌꯥꯝ ꯋꯥꯕꯅꯤ꯫ ꯍꯥꯏꯗꯤ 18 ꯖꯨꯟꯗ ꯀꯅꯥꯝꯇ ꯈꯨꯄꯥꯛꯅ ꯁꯦꯠ ꯊꯥꯗꯦꯗꯅ꯫ ꯀꯩꯒꯤꯅꯣꯗ ꯗꯦꯜꯂꯤ ꯈꯨꯠ ꯆꯪꯗꯦꯕ꯫ ꯑꯗꯣ ꯍꯧꯖꯤꯛꯁꯤꯗ ꯍꯦꯛꯇ ꯈꯨꯠ ꯊꯥꯅꯍꯜꯂꯒꯦꯗꯤ ꯌꯥꯝ ꯂꯥꯏꯕ ꯄꯣꯠꯇ, ꯄ꯭ꯔꯖꯥꯗ ꯍꯦꯛꯇ ꯃꯩ ꯊꯥꯎ ꯍꯥꯠꯂꯣꯅ ꯍꯥꯏꯔꯒꯗꯤ ꯈꯨꯠ ꯊꯥꯅꯔꯦꯅ ꯑꯗꯨꯝ꯫ ꯊꯥꯅꯔꯦ, ꯍꯜꯂꯦ, ꯔꯤꯇꯥꯂꯤꯌꯦꯠ ꯇꯧꯔꯦ꯫ ꯑꯩꯈꯣꯏꯗꯤ ꯃꯣꯏ ꯑꯦꯇꯦꯛ ꯇꯧꯕꯗꯤ ꯌꯥꯎꯗꯦ, ꯗꯤꯐꯦꯟꯁ ꯇꯧꯕꯗꯅꯤꯗꯅ꯫ ꯑꯗ ꯑꯦꯇꯦꯛ ꯇꯧꯔꯤꯕꯁꯤꯡꯗꯨ ꯂꯦꯞꯍꯜꯂꯒꯗꯤ ꯅꯥꯟꯅ ꯑꯗꯨꯝ ꯂꯣꯏꯔꯗꯧꯅꯤ, ꯗꯤꯐꯦꯟꯁ ꯇꯧꯕꯗꯨꯗꯤ ꯑꯦꯇꯦꯛ ꯇꯧꯗ꯭ꯔꯗꯤ ꯑꯗꯨꯝ ꯇꯣꯛꯈ꯭ꯔꯗꯧꯅꯤꯗꯅ꯫ ꯑꯗꯣ ꯂꯦꯞꯇꯅ ꯑꯗꯨꯝ ꯇꯧꯍꯜꯂꯤ, ꯀꯣꯏꯄꯨ ꯄꯨꯗꯨꯅ ꯆꯠꯂꯤ꯫ ꯑꯗꯒꯤ ꯃꯣꯏꯒꯤ ꯇꯁꯦꯡꯅ ꯒꯚꯔꯟꯃꯦꯟꯠ ꯑꯣꯐ ꯏꯟꯗꯤꯌꯥꯅ, if they wants to bring peace in this conflict situation ꯀꯣ, they have to be very much neutral. ꯅ꯭ꯌꯨꯇ꯭ꯔꯦꯜꯗ ꯂꯩꯒꯗꯧꯅꯦꯕ꯫ ꯅ꯭ꯌꯨꯇ꯭ꯔꯦꯜꯗ ꯂꯩꯒꯗꯧꯅꯤ, ꯑꯃꯗꯁꯨ ꯃꯤꯆꯪ ꯆꯪꯉꯣꯏꯗꯕꯅꯤ, ꯑꯃꯗꯁꯨ ꯃꯤꯆꯪ ꯆꯪꯉꯣꯏꯗꯕꯅꯤ꯫ ꯑꯗꯨꯒ ꯑꯁꯦꯡꯕꯗꯨ ꯄꯨꯊꯣꯛꯑꯒ ꯋꯥꯔꯣꯏꯁꯤꯟ ꯑꯃ ꯄꯨꯊꯣꯛꯀꯗꯕꯅꯤ꯫ ꯋꯥꯔꯣꯏꯁꯤꯟꯗꯨ ꯄꯨꯊꯣꯛꯄꯗ ꯌꯥꯗ꯭ꯔꯒꯗꯤ ꯀꯣꯔꯁꯤꯚ ꯄꯥꯋꯔ ꯁꯤꯖꯤꯟꯅꯒꯗꯕꯅꯤ꯫ ꯑꯗ ꯏꯁꯨ ꯃꯌꯥꯝꯁꯤ, ꯄꯦꯀꯦꯖꯤꯡ ꯗ ꯏꯁꯨꯁꯤꯅ from the very beginning ꯑꯩꯈꯣꯏꯒꯤ ꯗꯦꯜꯂꯤꯅ ꯃꯣꯏꯅ ꯑꯗꯨꯝ ꯇꯥꯡ 4ꯗꯒꯤꯗꯤ ꯑꯟꯗꯤꯀ꯭ꯂꯦꯌꯔ ꯏꯃꯔꯖꯦꯟꯁꯤꯗ ꯃꯣꯏꯅ ꯑꯗꯨꯝ ꯂꯣꯏ ꯄꯥꯏꯕꯒꯨꯝꯅꯦꯕ꯫ ꯍꯧꯖꯤꯛꯅ ꯗꯤꯀ꯭ꯂꯦꯌꯔ ꯏꯃꯔꯖꯦꯟꯁꯤ ꯑꯣꯏꯕ ꯋꯥꯅꯤ, ꯃꯣꯏꯅ ꯂꯣꯏ ꯄꯥꯏꯗꯅ ꯂꯥꯛꯑꯕꯅꯤꯅ from the very beginning ꯃꯣꯏꯅ ꯇꯧꯕꯗꯤ ꯄꯦꯀꯦꯖꯤꯡ ꯏꯁꯨꯁꯤꯅ ꯊꯣꯛꯈꯤꯕ ꯃꯌꯥꯝꯁꯤꯡꯗꯨ ꯑꯃꯃꯝꯇ ꯑꯣꯏꯅ ꯑꯩꯈꯣꯏꯒꯤ ꯀꯥꯔꯇꯨꯟ ꯑꯃꯗ ꯀꯥ ꯑꯆꯥꯏꯕꯗ ꯂꯩꯕ ꯄꯣꯠꯇꯣ ꯑꯃꯃꯝꯇ ꯍꯥꯞꯆꯤꯟꯕ ꯑꯣꯏꯅ ꯍꯥꯞꯆꯤꯜꯂꯒ ꯑꯝꯇ ꯆꯥꯏꯗ꯭ꯔꯀꯥꯟꯗ ꯄꯦꯀꯤꯡ ꯇꯧꯔ ꯃꯄꯥꯟ ꯍꯨꯟꯗꯣꯛꯈꯤꯕ ꯑꯗꯨꯃꯥꯏꯅ ꯇꯞꯅ ꯇꯞꯅ ꯍꯣꯠꯅꯔꯒ ꯂꯣꯏꯅꯃꯛꯁꯤ ꯏꯁꯨꯁꯤ ꯂꯩꯍꯟꯗꯅ ꯌꯥꯝꯅ ꯐꯖꯅ ꯔꯤꯖꯣꯜꯚ ꯇꯧꯕ ꯌꯥꯕꯅꯦꯕ꯫ ꯑꯗꯨ ꯃꯣꯏꯅ ꯊꯑꯣꯏꯅ ꯇꯧꯒꯦꯅ ꯇꯧꯕꯅꯤꯅ ꯑꯗꯨꯝ ꯂꯩꯔꯤꯁꯤꯅꯤ꯫ ꯇꯧꯕꯒꯤ ꯄꯥꯟꯗꯝꯁꯤꯗꯨ ꯀꯥꯎꯟꯇꯔ ꯏꯟꯁꯔꯖꯦꯟꯁꯤꯅꯤ, ꯃꯤꯌꯥꯝꯅ ꯑꯗꯨꯝ ꯈꯪ ꯂꯩꯔꯦ꯫ ꯍꯦꯛ ꯍꯧꯕꯒ ꯀꯔꯤꯝꯐꯥꯎ ꯊꯋꯥꯏ ꯌꯥꯎꯗꯦ, ꯈꯨꯠꯂꯥꯏ ꯐꯥꯒꯠꯄ ꯈꯛꯇꯅꯤ꯫ ꯑꯗꯨꯒ ꯀꯨꯀꯤꯒꯤꯗꯤ ꯃꯣꯏ ꯈꯨꯠꯂꯥꯏ ꯐꯥꯔꯣꯏ꯫ ꯑꯗꯒꯤꯗꯤ ꯃꯣꯏꯒꯤ ꯉꯁꯥꯏꯒꯤ ꯑꯩ ꯉꯁꯥꯏ ꯕꯇꯥꯂꯤꯌꯟ ꯍꯥꯏꯕꯒꯨꯝꯕꯅꯤ꯫ ꯄ꯭ꯔꯣꯛꯁꯤ ꯋꯥꯔ ꯍꯥꯏꯁꯤ ꯃꯣꯏꯒꯤ ꯏꯟꯇꯔꯦꯁꯇ ꯀꯨꯀꯤ ꯃꯌꯥꯝꯅ ꯊꯕꯛ ꯇꯧꯕꯤꯕꯗꯨꯅꯤꯅ꯫ ꯍꯧꯖꯤꯛꯇꯤ ꯃꯣꯏ ꯍꯧꯗꯕ ꯑꯝꯇ ꯂꯩꯇ꯭ꯔꯦ ꯀꯩꯅꯣ꯫ ꯃꯩꯇꯩꯗꯁꯨ ꯍꯧꯖꯤꯜꯂꯦ, ꯅꯥꯒꯥꯗꯁꯨ ꯍꯧꯖꯤꯜꯂꯦ꯫ ꯍꯧꯔꯤ ꯃꯌꯥꯝꯁꯤ ꯀꯩꯃꯨꯛꯀꯤ ꯅꯠꯇꯦ, ꯃꯅꯤꯡꯗ ꯂꯩꯔꯤꯕꯗꯨꯒꯤꯅꯦ, ꯕꯦꯀꯤꯡꯗꯨꯒꯤꯅꯦꯕ꯫ ꯁ꯭ꯔꯤ ꯀ꯭ꯔꯤꯁꯅ ꯂꯩꯕꯒꯤ ꯑꯥꯔꯖꯨꯟꯅ ꯀꯟꯕꯅꯦꯕ꯫ ꯀ꯭ꯔꯤꯁꯅ ꯂꯩꯔꯝꯗ꯭ꯔꯗꯤ ꯑꯥꯔꯖꯨꯟꯁꯨ ꯀꯩꯁꯨ ꯀꯜꯂꯣꯏꯕꯀꯣ꯫ ꯑꯗꯨꯅ ꯁꯤꯗ ꯀꯟꯐ꯭ꯌꯨꯖꯟ ꯂꯩꯅꯕ ꯋꯥ ꯉꯥꯡꯅꯤ꯫ ꯀꯩꯅꯣꯗ ꯏꯁꯨ ꯃꯌꯥꯝꯗꯨ ꯄꯦꯀꯦꯖꯤꯡ ꯇꯧꯕ ꯊꯣꯛꯇꯕꯅꯤꯅꯀꯣ꯫ ꯂꯥꯟꯕꯁꯦ ꯑꯩꯈꯣꯏꯅ ꯂꯥꯟꯕ ꯃꯥꯟꯅꯅꯕ ꯍꯣꯠꯅꯕ ꯉꯥꯛꯇꯅꯦꯕ꯫ ꯑꯗꯨ ꯃꯌꯥꯝꯁꯤꯡꯗꯨ ꯌꯦꯡꯖꯔꯒ ꯑꯖꯤꯠ ꯗꯣꯕꯜ ꯌꯥꯝ ꯃꯇꯤꯛ ꯆꯥꯕ ꯃꯤꯅꯤ꯫ ꯃꯇꯤꯛ ꯆꯥꯕ ꯃꯤ ꯃꯌꯥꯝꯁꯤꯅ ꯑꯩꯈꯣꯏꯒꯤ ꯏꯁꯨꯁꯤ ꯑꯩꯈꯣꯏꯅ ꯄꯥꯝꯕ ꯃꯑꯣꯡꯗ ꯀꯣꯟꯐ꯭ꯂꯤꯛꯁꯤ ꯔꯤꯖꯣꯜꯚ ꯇꯧꯅꯕꯗꯤ ꯍꯣꯠꯅꯔꯔꯣꯏ꯫ ꯑꯩꯗꯤ ꯅꯍꯥꯟꯅ ꯀꯩꯁꯨ ꯅꯠꯇꯦ, it's nothing ꯀꯣ꯫ ꯑꯩꯉꯣꯟꯗ ꯊꯥꯗꯣꯛꯑꯒ ꯑꯗꯨꯝ ꯂꯣꯏꯅꯤ꯫ ꯑꯗꯨꯕꯨ ꯁꯤ ꯆꯥꯎꯊꯣꯛꯇꯅ ꯑꯗꯨꯝ ꯂꯩꯍꯟꯕꯒꯤ ꯁꯤꯗꯤ ꯃꯣꯏꯒꯤ ꯌꯥꯝ ꯇꯣꯡꯖꯕ ꯕꯦꯅꯤꯐꯤꯠ ꯂꯩ꯫ ꯑꯗꯨ ꯇꯁꯦꯡꯅ ꯃꯣꯏꯒꯤ ꯑꯦꯖꯦꯟꯗꯥ ꯑꯃꯁꯨꯅꯤ꯫ ꯑꯗꯨ ꯃꯁꯤꯒꯤꯁꯤꯗ ꯁꯨꯃꯥꯏꯅ ꯍꯥꯏꯅꯕꯁꯦ, ꯃꯦꯕꯤ ꯃꯥꯒꯤ ꯑꯩꯈꯣꯏꯒꯤ ꯃꯔꯨ ꯑꯣꯏꯕ ꯃꯟꯇ꯭ꯔꯤꯁꯤꯡ ꯑꯣꯏꯕꯤꯒꯦꯔꯥ, ꯑꯗꯨꯒ ꯑꯣꯐꯤꯁꯤꯌꯦꯜ ꯑꯣꯏꯕꯤꯒꯦꯔꯥ, ꯍꯣꯝꯒꯤꯗ ꯂꯩꯕꯤꯕ ꯑꯣꯏꯕꯤꯒꯦꯔꯥ, ꯍꯥꯏꯔꯤꯕ ꯃꯌꯥꯝꯁꯦ ꯁꯦꯝ ꯁꯥꯔꯒ ꯍꯥꯏꯕ ꯉꯥꯛꯇꯅꯤꯗ꯫ ꯑꯗꯣ ꯄ꯭ꯔꯖꯥꯅꯗꯤ ꯂꯣꯏ ꯈꯪꯕꯅꯦ꯫ ꯑꯗꯨꯅ ꯄ꯭ꯔꯖꯥ ꯈꯪꯕ, ꯄ꯭ꯔꯖꯥ ꯑꯩꯈꯣꯏꯅ ꯃꯤꯌꯥꯝꯅ ꯑꯩꯈꯣꯏꯒꯤ ꯂꯣꯌꯦꯜꯇꯤ ꯑꯃ ꯂꯩꯔꯛꯇ꯭ꯔꯤꯁꯦ, ꯀꯟꯐꯤꯗꯦꯟꯁ ꯂꯩꯔꯛꯇ꯭ꯔꯤꯕ, ꯇ꯭ꯔꯁ ꯑꯃ ꯋꯥꯠꯂꯛꯏꯕꯁꯦ, ꯃꯁꯤ ꯃꯣꯏꯅ ꯇꯧꯕꯅꯤ꯫ ꯑꯗꯣ ꯑꯃꯕꯨ ꯑꯣꯏꯔꯣ, ꯑꯃꯕꯨ ꯑꯣꯏꯔꯣ, ꯃꯥꯂꯦꯝꯒꯤ ꯏꯟꯇꯔꯅꯦꯁꯅꯦꯜ ꯀꯣꯟꯐ꯭ꯂꯤꯛ ꯃꯌꯥꯝ, ꯑꯗꯒꯤ ꯏꯟꯗꯤꯌꯥꯗ other countries of the worldꯒꯤ international ꯄꯣꯂꯤꯇꯤꯛꯁꯇ, ꯏꯚꯟ ꯆꯥꯏꯅꯥꯒꯤ ꯂꯨꯈ꯭ꯔꯕ ꯃꯇꯥꯡꯁꯤ ꯐꯥꯎꯗ ꯑꯖꯤꯠ ꯗꯣꯚꯥꯜꯒꯤ ꯌꯥꯝ ꯆꯥꯎꯕ ꯀꯟꯇ꯭ꯔꯤꯕ꯭ꯌꯨꯁꯟ ꯂꯩ, ꯃꯔꯤ ꯐꯒꯠꯂꯛꯏꯒꯁꯤꯀꯣ꯫ ꯍꯩꯕꯅꯤ ꯃꯣꯏꯗꯤ ꯑꯇꯣꯞꯄꯗꯀꯣ꯫ ꯃꯅꯤꯄꯨꯔ ꯀꯟꯇꯦꯛꯁꯇꯗꯤ ꯀꯣꯛ ꯊꯥꯗꯔꯣꯏ꯫ ꯏꯟꯇꯦꯟꯁꯅꯦꯜꯂꯤ ꯊꯥꯗꯗꯕꯅꯤ꯫ ꯀꯔꯤꯒꯤꯅꯣ ꯍꯥꯏꯗ ꯏꯔꯥꯡꯁꯤ ꯂꯩꯔꯤꯉꯩ, ꯑꯋꯥꯡ ꯅꯣꯡꯄꯣꯛ ꯏꯔꯥꯡꯁꯤ ꯂꯩꯔꯤꯉꯩ ꯏꯟꯗꯤꯌꯥꯗ ꯑꯣꯏꯖꯕ ꯂꯩ꯫ ꯑꯗꯨꯅ ꯑꯗꯨꯒꯤ ꯑꯌꯥꯝꯕ ꯇꯧꯕꯅꯦꯅ ꯑꯗꯨꯃꯥꯏꯅ ꯊꯝꯖꯒꯦ꯫